ꯃꯌꯥꯝ ꯉꯁꯤꯗꯤ ꯑꯃꯨꯛꯀ ꯄꯥꯟꯒ ꯁꯣꯏꯕꯨꯝꯒ ꯆꯥ ꯑꯌꯥꯏꯕ ꯀꯥꯡꯁꯣꯏ ꯊꯣꯡꯕꯀꯣ ꯑꯃꯨꯛ ꯄꯨꯖꯔꯤ ꯃꯌꯥꯝ ꯁꯤ ꯆꯥ ꯑꯌꯥꯏꯕ ꯂꯩꯌꯦ ꯑꯗꯨꯒ ꯃꯆꯥ ꯈꯔ ꯁꯨꯃꯥꯏꯅ ꯁꯦꯝꯃꯤꯌꯦ ꯃꯆꯥ ꯍꯥꯞꯅꯉꯥꯏꯁꯨ ꯌꯥꯝ ꯋꯥꯠꯂꯤꯀꯣ ꯑꯗꯨ ꯑꯣꯏꯔꯁꯨ ꯁꯤ ꯄꯥꯟ ꯑꯁꯤꯒ ꯀꯥꯡꯁꯣꯏꯒ ꯆꯥ ꯑꯌꯥꯏꯕ ꯊꯣꯡꯕ ꯑꯃꯨꯛ ꯌꯦꯡꯃꯤꯟꯅꯁꯤꯀꯣ ꯃꯌꯥꯝ ꯑꯁꯤ ꯄꯥꯟꯁꯤꯀꯣ ꯐꯖꯅ ꯆꯥꯝꯊꯣꯛꯄꯤꯔꯒ ꯁꯨꯃꯥꯏꯅ ꯃꯁꯨꯡ ꯃꯔꯤ ꯃꯔꯤ ꯇꯥꯍꯜꯂꯒꯀꯣ ꯊꯣꯡꯁꯦ ꯃꯔꯝꯗꯤ ꯀꯔꯤꯒꯤꯔ ꯍꯥꯏꯔꯒ ꯉꯁꯥꯏ ꯍꯣꯔꯦꯟ ꯃꯨꯟꯕ ꯀꯥꯟꯗ ꯊꯨꯀꯥꯏꯕꯗꯣ ꯅꯨꯡꯉꯥꯏꯅꯉꯥꯏꯀꯣ ꯑꯗꯨꯅ ꯁꯨꯃꯥꯏꯅ ꯃꯁꯨꯡ ꯃꯔꯤ ꯃꯔꯤꯈꯛ ꯑꯣꯏꯔꯁꯨ ꯑꯗꯨꯃꯥꯏꯅ ꯍꯥꯞꯆꯤꯟꯖꯔꯦꯀꯣ ꯃꯌꯥꯝ ꯑꯗꯨꯒ ꯄꯥꯟ ꯈꯣꯛꯄꯁꯤꯀꯣ ꯃꯌꯥꯝ ꯅꯨꯡꯉꯥꯏꯕ꯭ꯔꯥ ꯅꯣꯏ ꯅꯨꯡꯉꯥꯏꯕꯅꯤꯀꯣ ꯄꯥꯟ ꯍꯦꯛ ꯈꯣꯛꯄ ꯂꯣꯏꯔꯒꯗꯤ ꯈꯨꯠ ꯍꯥꯀꯠꯆꯕ ꯍꯧꯔꯅꯤꯀꯣ ꯈꯣꯠꯄꯗ ꯌꯥꯝ ꯅꯨꯡꯉꯥꯏꯕꯅꯤꯀꯣ ꯑꯗꯨꯅ ꯄꯥꯟꯁꯦ ꯑꯩꯗꯤ ꯃꯤꯅꯗꯤ ꯅꯪ ꯄꯥꯟ ꯈꯣꯛꯄ ꯃꯇꯝꯗ ꯐꯖꯅ ꯏꯁꯤꯡꯗ ꯈꯨꯠꯅ ꯆꯥꯝꯒꯅꯨ ꯍꯥꯏꯌꯦꯀꯣ ꯑꯗꯣ ꯁꯦꯡꯂꯣꯏꯗ꯭ꯔꯥ ꯍꯦꯛ ꯈꯟꯕꯒꯤꯀꯣ ꯑꯗꯨꯒꯤ ꯑꯩꯗꯤ ꯈꯨꯠꯅ ꯍꯦꯛ ꯐꯖꯅ ꯍꯦꯛ ꯆꯥꯝꯊꯣꯛꯑꯦꯕ ꯑꯗꯨ ꯃꯇꯨꯡꯗꯗꯤ ꯅꯨꯡꯉꯥꯏꯌꯦ ꯈꯨꯠꯇꯤꯀꯣ ꯃꯌꯥꯝ ꯑꯩꯈꯣꯏꯒꯤ ꯍꯧꯗꯣꯡꯁꯤꯀꯣ ꯚꯤꯗꯤꯑꯣ ꯂꯧꯕ ꯈꯨꯗꯤꯡ ꯆꯥꯛ ꯂꯥꯝꯕꯒꯤ ꯐꯣꯡꯕꯁꯤ ꯍꯥꯏꯅꯉꯥꯏ ꯂꯩꯇꯦꯀꯣ ꯁꯤ ꯃꯆꯥ ꯃꯆꯥꯁꯤꯡꯁꯨ ꯁꯨꯃꯥꯏꯅ ꯍꯥꯞꯆꯤꯟꯕꯤꯔꯦꯀꯣ ꯃꯌꯥꯝ ꯑꯗꯣ ꯍꯧꯖꯤꯛꯁꯤ ꯆꯥ ꯑꯌꯥꯏꯕ ꯑꯃꯨꯛꯀ ꯁꯣꯏꯁꯤꯟꯕꯤꯁꯦ ꯆꯥ ꯑꯌꯥꯏꯕ ꯌꯥꯎꯗ꯭ꯔꯗꯤ ꯏꯟꯁꯥꯡ ꯊꯣꯡꯐꯝ ꯈꯪꯗꯦꯀꯣ ꯑꯩꯈꯣꯏ ꯃꯧꯁꯤꯡꯁꯦ ꯆꯥ ꯑꯌꯥꯏꯕ ꯉꯥ ꯑꯌꯥꯏꯕ ꯌꯥꯎꯗ꯭ꯔꯗꯤ ꯏꯟꯁꯥꯡ ꯊꯣꯡꯐꯝ ꯈꯪꯗꯦ ꯑꯗꯨꯅ ꯃꯔꯨ ꯑꯣꯏꯕꯁꯤ ꯆꯥ ꯑꯌꯥꯏꯕ ꯁꯥ ꯑꯀꯪꯕꯁꯦ ꯂꯩꯕꯨ ꯂꯩꯈ꯭ꯔꯕ ꯑꯗꯨꯝ ꯑꯦꯅꯤ ꯇꯣꯉꯥꯟ ꯇꯣꯉꯥꯟꯕꯗ ꯑꯗꯨꯝ ꯊꯣꯡꯕ ꯌꯥꯏꯗꯅꯀꯣ ꯑꯗꯨꯒꯤ ꯃꯔꯨ ꯑꯣꯏꯅ ꯑꯩꯗꯤ ꯆꯥ ꯑꯀꯪꯕꯁꯦ ꯁꯨꯃꯥꯏꯅ ꯁꯣꯏꯕꯤꯕ ꯍꯥꯏꯕꯗꯨꯗꯅꯤꯀꯣ ꯆꯥ ꯑꯀꯪꯕ ꯌꯥꯎꯔꯗꯤ ꯑꯗꯨꯝ ꯅꯨꯡꯉꯥꯏꯌꯦ ꯉꯁꯥꯏ ꯑꯩꯗꯣ ꯊꯥꯡꯗꯣ ꯊꯧꯗꯕꯒꯤꯀꯣ ꯆꯥ ꯑꯌꯥꯏꯕꯗꯣ ꯁꯣꯏꯕ ꯉꯝꯗ꯭ꯔꯦꯕ ꯑꯗꯨꯒꯤ ꯁꯥꯡꯁꯨ ꯑꯃꯨꯛ ꯁꯤꯟꯕꯅꯤꯀꯣ ꯃꯌꯥꯝ ꯅꯣꯏꯅ ꯑꯩꯗꯤ ꯆꯥ ꯑꯌꯥꯏꯕ ꯌꯥꯎꯗꯕ ꯉꯥꯀꯪ ꯌꯥꯎꯗꯕ ꯏꯟꯁꯥꯡ ꯊꯣꯡꯐꯝ ꯈꯪꯗꯦ ꯅꯣꯏꯗꯤ ꯀꯔꯝꯍꯥꯏꯅ ꯇꯧꯕ꯭ꯔꯥ ꯁꯤ ꯌꯦꯡꯉꯣ ꯃꯍꯥꯎ ꯌꯥꯝ ꯂꯩꯌꯦꯀꯣ ꯁꯟꯁꯥꯏꯅ ꯌꯥꯏꯕꯗꯨꯅꯤꯀꯣ ꯅꯍꯥꯟ ꯃꯍꯥꯎꯁꯨ ꯁꯨꯃꯥꯏꯅ ꯈꯤꯇꯪ ꯂꯩꯕꯅ ꯍꯥꯎꯋꯦꯕꯀꯣ ꯏꯟꯁꯥꯡꯗ ꯃꯍꯤ ꯍꯥꯎꯍꯜꯂꯦ ꯑꯗꯨꯒ ꯑꯩꯈꯣꯏꯅ ꯑꯗꯨꯕꯨ ꯃꯍꯤꯗꯤ ꯍꯥꯎꯗꯤ ꯍꯥꯎꯕ ꯃꯍꯥꯎ ꯌꯥꯎꯕꯗꯣ ꯑꯗꯣ ꯍꯛꯆꯥꯡꯒꯤꯗꯃꯛꯇꯗꯤ ꯐꯠꯇꯦꯀꯣ ꯑꯗꯨ ꯑꯣꯏꯔꯁꯨ ꯑꯩꯈꯣꯏ ꯆꯤꯟꯗꯤ ꯑꯍꯥꯎꯕ ꯊꯤꯔꯦꯗꯅꯀꯣ ꯑꯗꯨꯒꯤ ꯍꯥꯞꯆꯤꯟꯕꯤꯔꯦ ꯍꯥꯏꯗꯤ ꯁꯤꯅ ꯃꯍꯥꯎꯁꯨ ꯂꯩꯕꯅꯤꯅ ꯍꯛꯆꯥꯡꯒꯤꯗꯤ ꯀꯣꯟꯅ ꯍꯥꯏꯕ ꯇꯥꯔꯦꯗꯅꯀꯣ ꯈꯜꯂꯦ ꯑꯗꯨꯕꯨ ꯐꯠꯇꯤ ꯐꯠꯇꯕꯅ ꯁꯨꯃꯥꯏꯅ ꯃꯍꯥꯎ ꯌꯥꯎꯕꯗꯣꯀꯣ ꯑꯗꯨ ꯍꯛꯆꯥꯡꯒꯤꯗꯃꯛ ꯍꯟꯗꯛꯇꯤ ꯉꯁꯤ ꯆꯥ ꯑꯌꯥꯏꯕ ꯍꯦꯛ ꯎꯕꯗꯗꯤ ꯃꯍꯥꯎ ꯑꯃꯨꯛ ꯎꯕꯗꯗꯤ ꯑꯃꯨꯛ ꯍꯛꯆꯥꯡꯒꯤ ꯈꯟꯕꯤꯗ꯭ꯔꯦꯀꯣ ꯁꯤꯅꯤ ꯑꯩꯈꯣꯏꯒꯤ ꯈ꯭ꯋꯥꯏꯗꯒꯤ ꯑꯁꯣꯏꯕꯁꯤꯀꯣ ꯑꯗꯨꯅ ꯁꯨꯃꯥꯏꯅ ꯀꯔꯤ ꯀꯔꯤ ꯑꯣꯏꯔꯁꯨ ꯁꯨꯃꯥꯏꯅ ꯁꯣꯏꯖꯤꯟꯕꯤꯔꯁꯦ ꯆꯥ ꯑꯌꯥꯏꯕꯁꯦ ꯍꯟꯗꯛꯇꯤ ꯈꯔ ꯆꯥꯎꯅ ꯈꯔ ꯁꯣꯏꯖꯤꯟꯕꯤꯒꯦꯀꯣ ꯑꯩꯅ ꯃꯌꯥꯝꯒꯤ ꯑꯄꯥꯝꯕ ꯃꯑꯣꯡꯗ ꯑꯗꯨꯝ ꯁꯣꯏꯕꯤꯕ ꯌꯥꯒꯅꯤ ꯃꯌꯥꯝꯅ ꯁꯤ ꯁꯨꯃꯥꯏꯅ ꯇꯧꯔꯗꯤ ꯌꯥꯒꯅꯤ ꯍꯥꯏꯕꯗꯣ ꯃꯆꯥ ꯃꯆꯥꯒꯤꯅꯤꯀꯣ ꯑꯩꯒꯤꯗꯤ ꯍꯟꯗꯛꯇꯤ ꯈꯔ ꯆꯥꯎꯈ꯭ꯔꯦ ꯁꯨꯃꯥꯏꯅ ꯍꯥꯞꯆꯤꯟꯕꯤꯔꯁꯦ ꯃꯌꯥꯝ ꯑꯁꯤ ꯑꯣꯏꯔꯦ ꯑꯁꯤ ꯆꯥ ꯑꯌꯥꯏꯕꯁꯤ ꯁꯨꯃꯥꯏꯅ ꯀꯛꯄ ꯂꯣꯏꯔꯦ ꯍꯧꯖꯤꯛ ꯄꯤꯌꯥꯁ ꯑꯃꯨꯛ ꯍꯥꯞꯅꯉꯥꯏ ꯈꯔ ꯆꯥꯎꯅ ꯑꯗꯨꯝ ꯍꯥꯞꯄꯤꯔꯁꯦꯀꯣ ꯍꯥꯏꯕꯗꯤ ꯀꯥꯡꯁꯣꯏ ꯊꯣꯡꯕꯅꯤꯅ ꯑꯗꯨꯅꯈꯔ ꯆꯥꯎꯔꯁꯨ ꯁꯨꯃꯥꯏꯅ ꯁꯣꯏꯖꯤꯟꯕꯤꯔꯦꯀꯣ ꯃꯌꯥꯝ ꯑꯩꯗꯤ ꯆꯅꯝ ꯄꯤꯌꯥꯁ ꯌꯥꯎꯗ꯭ꯔꯗꯤ ꯏꯟꯁꯥꯡ ꯊꯣꯡꯕꯁꯤ ꯍꯩꯇꯦ ꯅꯣꯏ ꯀꯔꯝ ꯇꯧꯕ꯭ꯔꯥꯗꯤ ꯈꯪꯗꯦꯀꯣ ꯑꯩꯗꯤ ꯁꯨꯛꯍꯩ ꯍꯩꯇꯦ ꯑꯗꯨꯒ ꯆꯅꯝꯁꯨ ꯈꯔ ꯆꯥꯎꯅ ꯑꯗꯨꯝ ꯁꯣꯏꯖꯤꯟꯕꯤꯁꯦ ꯍꯥꯏꯕꯗꯤ ꯍꯣꯔꯦꯟ ꯄꯥꯟꯗꯨ ꯊꯨꯀꯥꯏꯕꯗꯀꯣ ꯂꯣꯏꯅꯃꯛ ꯃꯥꯁꯨ ꯑꯗꯨꯝ ꯇꯣꯏꯔꯅꯦꯕꯀꯣ ꯑꯗꯨꯅ ꯁꯨꯃꯥꯏꯅ ꯆꯥꯎꯅ ꯁꯨꯃꯥꯏꯅ ꯀꯛꯄꯤꯔꯦ ꯑꯗꯨ ꯁꯨꯃꯥꯏꯅ ꯑꯗꯨꯝ ꯍꯥꯞꯂꯅꯤꯀꯣ ꯈꯔ ꯑꯃꯅꯗꯤ ꯁꯨꯒꯥꯏꯔꯒ ꯐꯖꯅ ꯁꯨꯒꯥꯏꯔꯒ ꯍꯥꯞꯄꯦ ꯑꯗꯨꯕꯨ ꯑꯩꯗꯤ ꯁꯨꯃꯥꯏꯅ ꯁꯨꯒꯥꯏꯗꯕꯤꯗ ꯁꯨꯃꯥꯏꯅ ꯃꯆꯦꯠ ꯀꯛꯂꯒ ꯑꯗꯨꯝ ꯍꯥꯞꯆꯤꯟꯕꯤꯔꯒꯦꯀꯣ ꯁꯨꯃꯥꯏꯅꯁꯨ ꯑꯗꯨꯝ ꯍꯥꯎꯋꯤꯀꯣ ꯃꯌꯥꯝ ꯆꯅꯝ ꯄꯤꯌꯥꯁ ꯑꯁꯤ ꯍꯥꯞꯄ ꯃꯇꯝꯗ ꯑꯩꯈꯣꯏꯒꯤ ꯍꯛꯆꯥꯡꯒꯤꯗꯃꯛꯁꯨ ꯆꯅꯝꯗꯤ ꯈ꯭ꯋꯥꯏꯗ ꯐꯩꯗꯅꯀꯣ ꯑꯗꯨꯒꯤ ꯆꯅꯝꯁꯤ ꯌꯥꯝꯅ ꯍꯥꯞꯅꯤꯡꯕꯅꯦ ꯑꯩꯗꯤ ꯏꯟꯁꯥꯡ ꯊꯣꯡꯕ ꯈꯨꯗꯤꯡ ꯆꯅꯝ ꯌꯥꯎꯗꯕ ꯁꯨꯛꯌꯥ ꯌꯥꯗꯦ ꯍꯧꯖꯤꯛ ꯆꯅꯝ ꯀꯛꯄꯁꯨ ꯁꯨꯃꯥꯏꯅ ꯂꯣꯏꯁꯤꯜꯂꯦ ꯁꯤ ꯍꯥꯞꯅꯉꯥꯏ ꯂꯣꯏꯅꯃꯛ ꯍꯧꯖꯤꯛꯀꯤ ꯊꯣꯡꯅꯉꯥꯏ ꯇꯣ ꯑꯗꯨꯝ ꯔꯦꯗꯤ ꯑꯁꯤ ꯑꯣꯏꯔꯦꯀꯣ ꯁꯤ ꯄꯥꯟ ꯐꯖꯅ ꯁꯣꯏꯕꯤꯔꯦ ꯑꯗꯨꯒ ꯆꯥ ꯑꯌꯥꯏꯕꯁꯨ ꯐꯖꯅ ꯁꯣꯏꯖꯤꯟꯕꯤꯔꯦ ꯁꯤ ꯃꯍꯥꯎꯁꯤꯡꯁꯨ ꯑꯗꯨꯒ ꯁꯤ ꯁꯣꯏꯕꯨꯝ ꯆꯥ ꯀꯪꯕꯗꯣ ꯁꯨꯃꯥꯏꯅ ꯆꯥꯝꯊꯣꯛꯄꯤꯁꯦ ꯐꯖꯅꯀꯣ ꯃꯥꯒꯤ ꯃꯩꯈꯨ ꯃꯌꯥꯝꯗꯀꯣ ꯁꯨꯃꯥꯏꯅ ꯆꯥꯝꯊꯣꯛꯄꯤꯁꯦ ꯑꯗꯨꯗꯒꯤꯗꯤ ꯁꯤ ꯏꯁꯤꯡꯁꯦ ꯁꯥꯗ꯭ꯔꯁꯨ ꯌꯥꯕꯅꯤꯀꯣ ꯃꯌꯥꯝ ꯑꯩ ꯁꯧꯍꯟꯗꯦ ꯑꯗꯨ ꯑꯣꯏꯔꯁꯨ ꯁꯨꯃꯥꯏꯅ ꯍꯥꯞꯆꯤꯟꯕꯤꯔꯁꯦ ꯆꯥꯁꯦ ꯁꯧꯔꯒꯁꯨ ꯍꯥꯞꯄ ꯌꯥꯏ ꯑꯗꯨ ꯁꯧꯗ꯭ꯔꯁꯨ ꯌꯥꯏꯀꯣ ꯄꯥꯟ ꯑꯃꯨꯛ ꯍꯥꯞꯆꯤꯟꯕꯤꯁꯦ ꯑꯗꯨꯗ ꯃꯆꯥ ꯈꯔ ꯆꯅꯝ ꯄꯤꯌꯥꯁ ꯑꯃꯨꯛ ꯍꯥꯞꯆꯤꯟꯁꯦꯀꯣ ꯃꯌꯥꯝ ꯁꯤꯅꯤ ꯑꯗꯨꯒ ꯃꯊꯪ ꯑꯗꯨꯝ ꯌꯦꯡꯊꯁꯦ ꯍꯥꯞꯅꯉꯥꯏ ꯃꯌꯥꯝ ꯂꯩ ꯃꯌꯥꯝ ꯑꯁꯤꯅꯤꯀꯣ ꯑꯗꯨ ꯍꯧꯖꯤꯛ ꯃꯣꯔꯣꯛꯁꯦ ꯎꯃꯣꯔꯣꯛ ꯇꯪꯈꯥꯏ ꯍꯥꯞꯄꯤꯔꯁꯦ ꯑꯗꯨꯒ ꯊꯨꯝ ꯇꯦꯁꯀꯤꯗꯃꯛꯀꯣ ꯃꯌꯥꯝ ꯁꯨꯃꯥꯏꯅ ꯍꯥꯞꯆꯤꯟꯕꯤꯁꯤꯀꯣ ꯃꯌꯥꯝ ꯑꯁꯤꯅꯤꯀꯣ ꯍꯧꯖꯤꯛ ꯉꯥꯔꯤ ꯈꯔ ꯍꯥꯞꯄꯤꯁꯦꯀꯣ ꯉꯥꯔꯤ ꯍꯥꯞꯄꯁꯨ ꯍꯥꯎꯕꯅꯤꯀꯣ ꯃꯌꯥꯝ ꯉꯥꯔꯤ ꯍꯥꯞꯄꯁꯤꯅ ꯑꯁꯤ ꯄꯥꯊꯣꯛꯑꯣꯏꯗꯧꯕꯀꯣ ꯃꯥꯁꯦ ꯉꯥꯔꯤꯁꯤ ꯌꯥꯝꯅ ꯃꯔꯨ ꯑꯣꯏꯌꯦ ꯏꯟꯁꯥꯡ ꯍꯥꯞꯄꯗꯀꯣ ꯁꯨꯃꯥꯏꯅ ꯀꯥꯡꯁꯣꯏ ꯊꯣꯡꯕꯗꯗꯤ ꯑꯗꯨꯒꯤ ꯉꯥꯔꯤꯁꯦ
hapchinbise tot piroise ko alu he hujiki pando mundri phau tot kiroise sumaina matam khara phut kisi kamai mayam khara phut khaba matung la ko si oire ko si pan sing se sumaina thukai bi si ko pan sing se thukai bi bana hen ha we ko mapung nei ba sarok bi sumaina patang khara thukai bi se ko munna mi pando khara su kuire ba ko phut se ini sini aduda aikoina pando sumaina thukai bi ba loiraga soibum hapchin bi se ko mayam sini ai pando hana thukai bi ram ge ko mayam ingise mayam si oil ko si pan si khara thukai bi ko oina mak ti thukai bi de khara so mapang ju khara lesun ko hojik soibum si hapchin bi se soibum si hapchin bi se do matung da macha khara so hapchin bi se ko mayam lomba mayam na khanglam ngani ko si lomba ni ko lomba so hapchin bi se aduda giddi phadigom so mo hapchin bi se ko mayam phadigom sumaina ko pot bi se muka munna muk phot pi se ko soibum da ko soibum mun hek mun le di dum thang da ba yare mayam asi oira ko ngasi pan ga soibum ga sa yai ba lomba hape phadigom hape chanam ngari umurok so hapani ko si oire mayam na su try tawramo yam hawbani cha hana cha ram ba su leiram gani ko suk cha cha de ba su leiram gani doi ki thong mong do mayam na su khang de ba singna sumaina thong na yeng ram ko mayam aina machet amamuk tangge ko hawra sa si tanging de mahi oina tangge ko ko thao mene mayam wa chudi pakka tare ko mayam na support to biramu like comment share to biramu mayam sumaina ngasigi egi insang thongba sumaina loisin jarage mayam hauna cha se duga noina su sumaina egi thongba mong se to su thonglamo aduga am hauna cha ba su oy ko mayam bye bye